ꯍꯧꯖꯤꯛ ꯆꯠꯊꯔꯤꯕ ꯔꯁꯤꯌꯥ ꯌꯨꯀ꯭ꯔꯦꯟꯒꯤ ꯂꯥꯟ ꯑꯁꯤꯒꯤ ꯍꯧꯈꯤꯕ ꯏꯀꯨꯏ ꯀꯨꯏꯗꯅ ꯔꯁꯤꯌꯟ ꯑꯥꯔꯃꯤꯅ ꯆꯍꯤ ꯀꯌꯥꯗꯒꯤ ꯊꯤꯡꯖꯤꯟꯗꯨꯅ ꯂꯩꯔꯤꯕ ꯆꯦꯔꯅꯣꯕꯤꯜ ꯅ꯭ꯌꯨꯀ꯭ꯂꯤꯌꯔ ꯄꯥꯋꯔ ꯄ꯭ꯂꯥꯟꯠꯄꯨ ꯄꯥꯏꯁꯤꯟꯈꯤ꯫ ꯄꯥꯋꯔ ꯄ꯭ꯂꯥꯟꯠ ꯑꯁꯤ ꯅꯣꯔꯗꯔꯟ ꯌꯨꯀ꯭ꯔꯦꯟꯒꯤ ꯁꯍꯔ ꯆꯦꯔꯅꯣꯕꯤꯜꯗ ꯑꯃꯗꯤ ꯄ꯭ꯔꯤꯄꯤꯌꯥꯠ ꯁꯍꯔꯒꯤ ꯃꯅꯥꯛꯇ ꯂꯩꯕꯅꯤ꯫ 1986ꯇ ꯆꯦꯔꯅꯣꯕꯤꯜ ꯅ꯭ꯌꯨꯀ꯭ꯂꯤꯌꯔ ꯄꯥꯋꯔ ꯄ꯭ꯂꯥꯟꯠ ꯄ꯭ꯔꯤꯊꯤꯕꯤꯒꯤ ꯈ꯭ꯋꯥꯏꯗꯒꯤ ꯀꯤꯅꯤꯡꯉꯥꯏ ꯑꯣꯏꯕ ꯅ꯭ꯌꯨꯀ꯭ꯂꯤꯌꯔ ꯗꯤꯖꯥꯁꯇꯔꯒꯤ ꯋꯤꯠꯅꯦꯁ ꯑꯣꯏꯈꯤ꯫ ꯇꯦꯔꯤꯕꯜ ꯑꯣꯏꯈꯤꯕ ꯅ꯭ꯌꯨꯀ꯭ꯂꯤꯌꯔ ꯑꯦꯛꯁꯤꯗꯦꯟꯠ ꯑꯁꯤꯗ ꯆꯦꯔꯅꯣꯕꯤꯜ ꯑꯃꯗꯤ ꯄ꯭ꯔꯤꯄꯤꯌꯥꯠ ꯁꯍꯔ ꯑꯅꯤꯁꯤꯗꯒꯤ ꯃꯤꯑꯣꯏ ꯂꯥꯈ ꯀꯌꯥ ꯃꯌꯨꯝ ꯃꯀꯩ ꯊꯥꯗꯣꯛꯅꯕꯒꯤ ꯃꯔꯝ ꯑꯣꯏꯈꯤ꯫ ꯑꯦꯛꯁꯤꯗꯦꯟꯠ ꯑꯁꯤꯗ ꯁꯤꯈꯤꯕ ꯃꯤꯁꯤꯡꯒꯤ ꯑꯁꯦꯡꯕ ꯃꯁꯤꯡ ꯍꯧꯖꯤꯛ ꯐꯥꯎꯕ ꯈꯪꯕ ꯉꯝꯗ꯭ꯔꯤ꯫ ꯑꯁꯨꯛ ꯌꯥꯝꯅ ꯇꯦꯔꯤꯕꯜ ꯑꯣꯏꯕ ꯅ꯭ꯌꯨꯀ꯭ꯂꯤꯌꯔ ꯄꯥꯋꯔ ꯄ꯭ꯂꯥꯟꯠ ꯆꯦꯔꯅꯣꯕꯤꯜ ꯑꯁꯤꯕꯨ ꯔꯁꯤꯌꯥꯅ ꯀꯔꯤꯒꯤ ꯄꯥꯏꯁꯤꯟꯈꯤ? 1986ꯇ ꯆꯦꯔꯅꯣꯕꯤꯜꯗ ꯈ꯭ꯋꯥꯏꯗꯒꯤ ꯆꯥꯎꯕ ꯅ꯭ꯌꯨꯀ꯭ꯂꯤꯌꯔ ꯑꯦꯛꯁꯤꯗꯦꯟꯠ ꯀꯔꯝꯅ ꯊꯣꯛꯈꯤ? ꯃꯁꯤ ꯀꯌꯥ ꯌꯥꯝꯅ ꯁꯤꯔꯤꯌꯁ ꯑꯣꯏꯈꯤ ꯑꯃꯗꯤ ꯃꯤꯑꯣꯏ ꯀꯌꯥ ꯃꯁꯤꯗꯒꯤ ꯑꯃꯥꯡ ꯑꯇꯥ ꯊꯣꯛꯈꯤ ꯍꯥꯏꯕꯁꯤꯒꯤ ꯃꯔꯝꯗ ꯍꯧꯖꯤꯛ ꯚꯤꯗꯤꯑꯣ ꯑꯁꯤꯗꯒꯤ ꯈꯪꯃꯤꯟꯅꯁꯤ꯫ ꯔꯁꯤꯌꯥꯅ ꯀꯔꯤꯒꯤ ꯊꯤꯡꯖꯤꯟꯗꯨꯅ ꯂꯩꯔꯤꯕ ꯅ꯭ꯌꯨꯀ꯭ꯂꯤꯌꯔ ꯄꯥꯋꯔ ꯄ꯭ꯂꯥꯟꯠꯄꯨ ꯀꯦꯞꯆꯔ ꯇꯧꯈꯤ ꯍꯥꯏꯕꯁꯤ ꯄꯣꯏꯟꯠ ꯃꯉꯥꯗꯒꯤ ꯈꯪꯃꯤꯟꯅꯁꯤ꯫ ꯅꯣꯔꯗꯔꯟ ꯌꯨꯀ꯭ꯔꯦꯟꯗ ꯂꯩꯔꯤꯕ ꯆꯦꯔꯅꯣꯕꯤꯜ ꯁꯍꯔ ꯕꯦꯂꯥꯔꯨꯁꯇꯒꯤ ꯌꯨꯀ꯭ꯔꯦꯟꯒꯤ ꯕꯣꯔꯗꯔꯗꯒꯤ ꯁꯨꯞꯅꯒꯤ ꯃꯥꯏꯜ 10ꯗꯪ ꯂꯥꯞꯄꯤ꯫ ꯕꯦꯂꯥꯔꯨꯁ ꯔꯁꯤꯌꯥꯒꯤ ꯃꯔꯨꯑꯣꯏꯕ ꯄꯥꯔꯠꯅꯔꯁꯨꯅꯤ꯫ ꯗꯤꯐꯦꯟꯁ ꯑꯦꯛꯁꯄꯔꯠꯁꯤꯡꯒꯤ ꯃꯇꯨꯡ ꯏꯟꯅ ꯔꯁꯤꯌꯥꯅ ꯆꯦꯔꯅꯣꯕꯤꯜꯕꯨ ꯃꯔꯝ ꯑꯁꯤꯅ ꯀꯦꯞꯆꯔ ꯇꯧꯈꯤ ꯃꯗꯨꯗꯤ ꯃꯁꯤ ꯌꯨꯀ꯭ꯔꯦꯟꯒꯤ ꯑꯥꯔꯃꯤꯁꯤꯡꯗ ꯑꯦꯇꯦꯛ ꯇꯧꯅꯕ ꯈ꯭ꯋꯥꯏꯗꯒꯤ ꯑꯊꯨꯕ ꯂꯦꯟ ꯔꯨꯠꯅꯤ꯫ ꯆꯦꯔꯅꯣꯕꯤꯜꯕꯨ ꯑꯔꯥꯏꯕ ꯇꯥꯔꯒꯦꯠ ꯑꯃ ꯑꯣꯏꯅ ꯌꯦꯡꯅꯈꯤ, ꯃꯔꯝꯗꯤ ꯃꯁꯤ ꯕꯣꯔꯗꯔꯗꯒꯤ ꯌꯥꯝꯅ ꯅꯛꯏ, ꯂꯣꯏꯅꯅ ꯅ꯭ꯌꯨꯀ꯭ꯂꯤꯌꯔ ꯑꯦꯛꯁꯤꯗꯦꯟꯠꯀꯤ ꯃꯔꯝꯗꯒꯤ ꯃꯐꯝ ꯑꯁꯤꯒꯤ ꯆꯥꯎꯔꯥꯛꯅ ꯀꯤꯂꯣꯃꯤꯇꯔ 2600ꯀꯤ ꯑꯦꯛꯁꯀ꯭ꯂꯨ ꯖꯣꯟ ꯑꯣꯏꯈꯤ꯫ ꯑꯦꯛꯁꯀ꯭ꯂꯨ ꯖꯣꯟ ꯑꯣꯏꯕꯗꯒꯤ ꯃꯐꯝ ꯑꯁꯤꯗ ꯌꯨꯀ꯭ꯔꯦꯟꯒꯤ ꯑꯇꯣꯞꯄ ꯏꯟꯇꯔꯅꯦꯁꯅꯦꯜ ꯕꯣꯔꯗꯔ ꯑꯦꯔꯤꯌꯥꯒꯤ ꯀꯝꯄꯦꯔꯤꯖꯟꯗ ꯁꯦꯀ꯭ꯌꯨꯔꯤꯇꯤ ꯌꯥꯝꯅ ꯃꯔꯥꯡ ꯀꯥꯏꯗꯦ꯫ ꯑꯃꯦꯔꯤꯀꯟ ꯑꯥꯔꯃꯤꯒꯤ ꯍꯥꯟꯅꯒꯤ ꯆꯤꯐ ꯖꯦꯛ ꯀꯤꯟꯅ ꯍꯥꯏ ꯃꯗꯨꯗꯤ ꯆꯦꯔꯅꯣꯕꯤꯜꯒꯤ ꯃꯤꯂꯤꯇꯔꯤ ꯏꯝꯄꯣꯔꯇꯦꯟꯁ ꯂꯩꯇꯦ, ꯑꯗꯨꯕꯨ ꯂꯣꯀꯦꯁꯟ ꯑꯁꯤ ꯌꯨꯀ꯭ꯔꯦꯟꯒꯤ ꯁꯔꯀꯥꯔꯕꯨ ꯀꯥꯏꯍꯟꯅꯅꯕ ꯔꯁꯤꯌꯥꯒꯤ ꯁ꯭ꯇ꯭ꯔꯦꯇꯦꯖꯤꯒꯤꯗꯃꯛ ꯌꯥꯝꯅ ꯃꯔꯨ ꯑꯣꯏ꯫ ꯑꯦꯛꯁꯄꯔꯠꯁꯤꯡꯅ ꯍꯥꯏꯔꯤ ꯃꯗꯨꯗꯤ ꯆꯦꯔꯅꯣꯕꯤꯜ ꯑꯗꯨꯒꯨꯝꯕ ꯂꯝꯕꯤ ꯃꯔꯤꯒꯤ ꯃꯅꯨꯡꯗ ꯑꯃꯅꯤ, ꯃꯁꯤ ꯔꯁꯤꯌꯟ ꯑꯥꯔꯃꯤꯅ ꯌꯨꯀ꯭ꯔꯦꯟꯗ ꯑꯦꯇꯦꯛ ꯇꯧꯕꯗ ꯁꯤꯖꯤꯟꯅꯈꯤ꯫ ꯑꯇꯣꯞꯄ ꯂꯝꯕꯤ ꯑꯍꯨꯝꯒꯤ ꯃꯅꯨꯡꯗ ꯑꯃꯅ ꯕꯦꯂꯥꯔꯨꯁꯇꯒꯤ ꯊꯣꯛꯏ꯫ ꯌꯨꯀ꯭ꯔꯦꯟꯒꯤ ꯁꯍꯔ ꯈꯥꯔꯀꯤꯞꯇ ꯑꯦꯗꯚꯥꯟꯁ ꯁꯥꯎꯗꯔꯟ ꯋꯦ ꯑꯃ ꯂꯩ, ꯑꯗꯨꯒ ꯑꯍꯨꯝꯁꯨꯕꯗ ꯔꯨꯁꯀꯤ ꯀꯟꯇ꯭ꯔꯣꯜ ꯀ꯭ꯔꯤꯃꯤꯌꯥꯗꯒꯤ ꯈꯦꯔꯁꯣꯟ ꯁꯍꯔ ꯃꯥꯏꯀꯩ ꯑꯋꯥꯡꯂꯣꯝꯗꯒꯤꯅꯤ꯫ ꯃꯉꯥꯁꯨꯕ ꯃꯔꯝ, ꯌꯨꯀ꯭ꯔꯦꯟꯒꯤ ꯀꯣꯅꯨꯡ ꯀꯤꯞꯇꯒꯤ ꯅꯛꯅꯕ ꯃꯔꯝꯅ ꯆꯦꯔꯅꯣꯕꯤꯜꯗ ꯔꯨꯁꯅ ꯊꯨꯅ ꯀꯦꯞꯆꯔ ꯇꯧꯈꯤ꯫ ꯁꯍꯔ ꯑꯁꯤ ꯌꯨꯀ꯭ꯔꯦꯟꯒꯤ ꯀꯣꯅꯨꯡꯗꯒꯤ ꯁꯨꯞꯅꯒꯤ ꯀꯤꯂꯣꯃꯤꯇꯔ 130 ꯂꯥꯞꯄꯤ꯫ ꯆꯦꯔꯅꯣꯕꯤꯜ ꯅ꯭ꯌꯨꯀ꯭ꯂꯤꯌꯔ ꯄꯥꯋꯔ ꯄ꯭ꯂꯥꯟꯠ ꯊꯤꯡꯖꯤꯟꯗꯨꯅ ꯂꯩꯔꯒ ꯀꯔꯤꯒꯤ ꯅ꯭ꯌꯨꯀ꯭ꯂꯤꯌꯔ ꯑꯦꯛꯁꯤꯗꯦꯟꯠꯀꯤ ꯗꯦꯟꯖꯔ ꯑꯣꯏꯔꯤ? ꯌꯨꯀ꯭ꯔꯦꯟꯒꯤ ꯄ꯭ꯔꯦꯁꯤꯗꯦꯟꯠ ꯚ꯭ꯂꯣꯗꯤꯃꯤꯔ ꯖꯦꯂꯦꯟꯁꯀꯤꯅ ꯐꯣꯡꯗꯣꯛꯏ ꯃꯗꯨꯗꯤ ꯆꯦꯔꯅꯣꯕꯤꯜꯗ ꯔꯨꯁꯀꯤ ꯀꯦꯞꯆꯔ ꯇꯧꯈꯤꯕꯁꯤꯅ ꯑꯃꯨꯛ ꯍꯟꯅ 1986 ꯀꯨꯝꯅ ꯅ꯭ꯌꯨꯀ꯭ꯂꯤꯌꯔ ꯑꯦꯛꯁꯤꯗꯦꯟꯠ ꯊꯣꯛꯄ ꯌꯥꯏ꯫ ꯌꯨꯀ꯭ꯔꯦꯟꯒꯤ ꯅ꯭ꯌꯨꯀ꯭ꯂꯤꯌꯔ ꯑꯣꯔꯒꯅꯥꯏꯖꯦꯁꯟꯅ ꯍꯥꯏꯔꯤ, ꯑꯦꯇꯦꯛꯀꯤ ꯃꯇꯨꯡꯗ ꯊꯤꯡꯗꯨꯅ ꯂꯩꯔꯤꯕ ꯆꯦꯔꯅꯣꯕꯤꯜ ꯅ꯭ꯌꯨꯀ꯭ꯂꯤꯌꯔ ꯄ꯭ꯂꯥꯟꯠꯇꯒꯤ ꯊꯣꯛꯂꯛꯄ ꯔꯦꯗꯤꯌꯦꯁꯟꯒꯤ ꯂꯦꯚꯦꯜ ꯍꯦꯟꯒꯠꯂꯛꯂꯤ꯫ ꯃꯁꯤꯗ ꯊꯣꯛꯂꯤꯕ ꯋꯥꯍꯪꯗꯤ, ꯆꯦꯔꯅꯣꯕꯤꯜ ꯅ꯭ꯌꯨꯀ꯭ꯂꯤꯌꯔ ꯄꯥꯋꯔ ꯄ꯭ꯂꯥꯟꯠ ꯊꯤꯡꯖꯤꯟꯗꯨꯅ ꯂꯩꯔꯒ ꯀꯔꯝꯅ ꯃꯐꯝ ꯑꯁꯤꯗ ꯅ꯭ꯌꯨꯀ꯭ꯂꯤꯌꯔ ꯑꯦꯛꯁꯤꯗꯦꯟꯠ ꯊꯣꯛꯀꯗꯧꯔꯤꯕꯅꯣ? ꯇꯁꯦꯡꯅ ꯅ꯭ꯌꯨꯀ꯭ꯂꯤꯌꯔ ꯄ꯭ꯂꯥꯟꯠ ꯑꯁꯤꯗ ꯃꯁꯤꯡ ꯌꯥꯝꯕ ꯅ꯭ꯌꯨꯀ꯭ꯂꯤꯌꯔ ꯋꯦꯁ ꯇꯥꯗꯨꯅ ꯂꯩꯔꯤ꯫ ꯃꯐꯝ ꯑꯁꯤꯗ ꯆꯥꯎꯔꯥꯛꯅ ꯕꯣꯔꯥ 22,000 ꯅ꯭ꯌꯨꯀ꯭ꯂꯤꯌꯔ ꯋꯦꯁ ꯊꯝꯂꯤ꯫ ꯃꯔꯝ ꯑꯁꯤꯅ ꯄ꯭ꯂꯥꯟꯠ ꯑꯁꯤꯗꯒꯤ ꯔꯦꯗꯤꯑꯣ ꯑꯦꯛꯇꯤꯚ ꯒꯥꯃꯥ ꯔꯦꯁꯤꯡꯁꯨ ꯊꯣꯛꯇꯨꯅ ꯂꯩꯔꯤ꯫ ꯑꯦꯛꯁꯄꯔꯠꯁꯤꯡꯒꯤ ꯃꯇꯨꯡ ꯏꯟꯅ, ꯃꯐꯝ ꯑꯁꯤꯗ ꯔꯁꯤꯌꯟ ꯑꯥꯔꯃꯤ ꯑꯃꯗꯤ ꯃꯤꯂꯤꯇꯔꯤ ꯒꯥꯔꯤꯁꯤꯡꯒꯤ ꯆꯠꯊꯣꯛ ꯆꯠꯁꯤꯟ ꯇꯧꯕ ꯑꯁꯤꯗꯒꯤ ꯔꯦꯗꯤꯑꯣ ꯑꯦꯛꯇꯤꯚ ꯗꯁ꯭ꯠ ꯄꯥꯏꯗꯨꯅ ꯂꯩꯔꯤ꯫ ꯃꯁꯤꯗꯒꯤ ꯔꯦꯗꯤꯌꯦꯁꯟ ꯂꯦꯚꯦꯜ ꯍꯦꯟꯒꯠꯂꯛꯂꯤ꯫ ꯀꯔꯤꯒꯨꯝꯕ ꯃꯐꯝ ꯑꯁꯤꯗ ꯕꯣꯝ ꯑꯃ ꯐꯥꯎꯕ ꯄꯣꯈꯥꯏꯔꯕꯗꯤ ꯔꯦꯗꯤꯌꯦꯁꯟ ꯃꯥꯏꯀꯩ ꯃꯔꯤꯃꯛ ꯁꯟꯗꯣꯛꯂꯛꯄ ꯌꯥꯏ ꯑꯃꯗꯤ ꯃꯁꯤ ꯀꯟꯇ꯭ꯔꯣꯜ ꯇꯧꯕꯗ ꯑꯔꯨꯕ ꯑꯣꯏꯒꯅꯤ꯫ ꯆꯦꯔꯅꯣꯕꯤꯜ ꯑꯦꯛꯁꯤꯗꯦꯟꯠꯀꯤ ꯃꯇꯨꯡꯗ ꯔꯦꯗꯤꯌꯦꯁꯟ ꯂꯤꯛ ꯇꯧꯕ ꯊꯤꯡꯕ ꯉꯝꯈꯤꯗꯕꯅ ꯁꯣꯚꯤꯌꯦꯠ ꯑꯥꯔꯃꯤꯅ ꯍꯦꯂꯤꯀꯣꯞꯇꯔꯗꯒꯤ ꯀꯪꯀ꯭ꯔꯤꯠ ꯊꯥꯗꯔꯝꯃꯤ ꯑꯃꯗꯤ ꯄ꯭ꯂꯥꯟꯠ ꯑꯁꯤ ꯀꯪꯀ꯭ꯔꯤꯠꯅ ꯀꯨꯞꯁꯤꯟꯈꯤ꯫ ꯑꯗꯨꯕꯨ ꯃꯁꯤꯒꯤ ꯃꯇꯥꯡꯗ ꯉꯁꯤ ꯐꯥꯎꯕ ꯃꯐꯝ ꯑꯁꯤꯗ ꯔꯦꯗꯤꯌꯦꯁꯟ ꯄꯨꯝꯕ ꯊꯤꯡꯕ ꯉꯝꯗ꯭ꯔꯤ꯫ ꯇꯔꯕꯥꯏꯟ ꯇꯦꯁ꯭ꯠ ꯑꯃꯅ ꯄ꯭ꯔꯤꯊꯤꯕꯤ ꯈ꯭ꯋꯥꯏꯗꯒꯤ ꯆꯥꯎꯕ ꯅ꯭ꯌꯨꯀ꯭ꯂꯤꯌꯔ ꯑꯦꯛꯁꯤꯗꯦꯟꯠꯀꯤ ꯃꯔꯝ ꯑꯣꯏꯈꯤ꯫ 26 ꯑꯦꯄ꯭ꯔꯤꯜ 1986ꯇ ꯌꯨꯀ꯭ꯔꯦꯟꯒꯤ ꯆꯦꯔꯅꯣꯕꯤꯜ ꯅ꯭ꯌꯨꯀ꯭ꯂꯤꯌꯔ ꯄ꯭ꯂꯥꯟꯠꯇ ꯂꯣꯀꯦꯜ ꯄꯥꯋꯔ ꯐꯦꯂꯤꯌꯔ ꯑꯣꯏꯕꯒꯤ ꯀꯟꯗꯤꯁꯟꯒꯤꯗꯃꯛ ꯇꯦꯁ꯭ꯠ ꯑꯃ ꯇꯧꯔꯝꯃꯤ꯫ ꯆꯦꯔꯅꯣꯕꯤꯜ ꯃꯇꯝ ꯑꯗꯨꯗ ꯁꯣꯚꯤꯌꯦꯠ ꯌꯨꯅꯤꯌꯟꯒꯤ ꯁꯔꯨꯛ ꯑꯣꯏꯔꯝꯃꯤ꯫ ꯇꯦꯁ꯭ꯠ ꯑꯁꯤꯗꯒꯤ ꯈꯪꯕ ꯉꯝꯒꯗꯕꯅꯤ ꯃꯗꯨꯗꯤ ꯂꯥꯏꯠ ꯃꯨꯠꯈꯤꯕ ꯃꯇꯝꯗ ꯗꯤꯖꯜ ꯖꯦꯅꯦꯔꯦꯇꯔ ꯄꯝꯞꯄꯨ ꯀꯌꯥꯝ ꯀꯨꯏꯅ ꯊꯥꯗꯨꯅ ꯊꯝꯕ ꯌꯥꯏ, ꯇꯔꯕꯥꯏꯟ ꯀꯌꯥꯝ ꯀꯨꯏꯅ ꯎꯪꯕ ꯌꯥꯏ꯫ ꯕ꯭ꯂꯥꯁ꯭ꯠ ꯑꯁꯤ ꯑꯗꯨꯛꯀꯤ ꯃꯇꯤꯛ ꯆꯥꯎꯕꯅ ꯔꯤꯑꯦꯛꯇꯔꯒꯤ ꯌꯨꯝꯊꯛ ꯄꯥꯏꯊꯣꯛꯈꯤ꯫ ꯇꯦꯁ꯭ꯠ ꯑꯁꯤꯒꯤ ꯄ꯭ꯔꯤꯄꯦꯔꯦꯁꯟ ꯅꯨꯃꯤꯠ ꯅꯤꯅꯤꯗꯒꯤ ꯍꯧꯈꯤ꯫ 26 ꯑꯦꯄ꯭ꯔꯤꯜꯒꯤ ꯅꯨꯃꯤꯗꯥꯡꯗ ꯇꯦꯁ꯭ꯠ ꯑꯁꯤ ꯇꯧꯈꯤ꯫ ꯅꯨꯃꯤꯗꯥꯡ ꯆꯥꯎꯔꯥꯛꯅ ꯄꯨꯡ 1:30 ꯇꯥꯕꯗ ꯇꯔꯕꯥꯏꯟꯕꯨ ꯀꯟꯇ꯭ꯔꯣꯜ ꯇꯧꯔꯤꯕ ꯋꯥꯜꯕꯄꯨ ꯂꯧꯊꯣꯛꯈꯤ꯫ ꯔꯤꯑꯦꯛꯇꯔꯕꯨ ꯏꯃꯔꯖꯦꯟꯁꯤ ꯁꯤꯆꯨꯋꯦꯁꯟꯗ ꯏꯪꯊꯍꯟꯒꯗꯕ ꯁꯤꯁꯇꯦꯝ ꯑꯃꯗꯤ ꯔꯤꯑꯦꯛꯇꯔꯒꯤ ꯃꯅꯨꯡꯗ ꯇꯧꯒꯗꯕ ꯅ꯭ꯌꯨꯀ꯭ꯂꯤꯌꯔ ꯐ꯭ꯌꯨꯖꯟꯕꯨꯁꯨ ꯊꯤꯡꯖꯤꯟꯈꯤ꯫ ꯏꯈꯪ ꯈꯪꯍꯧꯗꯅ ꯔꯤꯑꯦꯛꯇꯔꯒꯤ ꯃꯅꯨꯡꯗ ꯅ꯭ꯌꯨꯀ꯭ꯂꯤꯌꯔ ꯐ꯭ꯌꯨꯖꯟꯒꯤ ꯄ꯭ꯔꯣꯁꯦꯁ ꯀꯟꯇ꯭ꯔꯣꯜ ꯇꯧꯕ ꯉꯝꯈꯤꯗꯦ꯫ ꯔꯤꯑꯦꯛꯇꯔꯒꯤ ꯀꯨꯂꯤꯡ ꯄꯝꯞ ꯅꯤꯄꯥꯟꯃꯛ ꯂꯣ ꯄꯥꯋꯔꯗ ꯆꯠꯄ ꯍꯧꯈꯤ꯫ ꯃꯁꯤꯗꯒꯤ ꯔꯤꯑꯦꯛꯇꯔ ꯁꯥꯕ ꯍꯧꯔꯛꯂꯝꯃꯤ꯫ ꯃꯁꯤꯅ ꯃꯔꯝ ꯑꯣꯏꯗꯨꯅ ꯅ꯭ꯌꯨꯀ꯭ꯂꯤꯌꯔ ꯔꯤꯑꯦꯛꯁꯟ ꯑꯃꯨꯛ ꯍꯟꯅ ꯌꯥꯡꯈꯠꯂꯛꯂꯝꯃꯤ꯫ ꯄ꯭ꯂꯥꯟꯠꯇ ꯇꯪꯗꯨ ꯂꯩꯇꯥꯗꯕ ꯐꯤꯕꯝ ꯑꯣꯏꯔꯝꯃꯤ꯫ ꯃꯇꯝ ꯑꯁꯤꯗ ꯔꯤꯑꯦꯛꯇꯔꯕꯨ ꯊꯤꯡꯖꯤꯟꯅꯕ ꯍꯣꯠꯅꯈꯤ, ꯑꯗꯨꯕꯨ ꯇꯥꯟꯖꯥ ꯑꯗꯨ ꯐꯥꯎꯕꯗ ꯔꯤꯑꯦꯛꯇꯔꯗ ꯑꯍꯧꯕ ꯕ꯭ꯂꯥꯁ꯭ꯠ ꯑꯃ ꯊꯣꯛꯂꯝꯃꯤ꯫ ꯕ꯭ꯂꯥꯁ꯭ꯠ ꯑꯁꯤ ꯑꯗꯨꯛꯀꯤ ꯃꯇꯤꯛ ꯆꯥꯎꯕꯅ ꯔꯤꯑꯦꯛꯇꯔꯒꯤ ꯌꯨꯝꯊꯛ ꯐꯥꯎꯕ ꯄꯥꯏꯊꯣꯛꯈꯤ꯫ ꯃꯐꯝ ꯑꯗꯨꯗ ꯂꯩꯔꯝꯕ ꯃꯤꯑꯣꯏ 32 ꯈꯨꯗꯛꯇ ꯁꯤꯈꯤ꯫ ꯃꯁꯤꯒꯤ ꯃꯇꯨꯡꯗ ꯔꯦꯗꯤꯌꯦꯁꯟꯗꯒꯤ ꯊꯣꯛꯂꯛꯄ ꯗꯤꯖꯤꯖꯁꯤꯡꯗꯒꯤ ꯃꯤꯑꯣꯏ ꯂꯤꯁꯤꯡ ꯀꯌꯥ ꯁꯤꯈꯤ꯫ ꯑꯆꯥꯛꯄ ꯃꯩꯕꯨ ꯃꯨꯊꯠꯅꯕ ꯍꯣꯠꯅꯕꯗ ꯅꯨꯃꯤꯠ 9ꯅꯤ ꯆꯪꯈꯤ꯫ ꯑꯦꯛꯁꯤꯗꯦꯟꯠ ꯑꯁꯤꯒꯤ ꯃꯇꯨꯡꯗ ꯔꯦꯗꯤꯌꯦꯁꯟ ꯊꯤꯡꯅꯕ ꯁꯣꯚꯤꯌꯦꯠ ꯌꯨꯅꯤꯌꯟꯅ ꯃꯤꯑꯣꯏ ꯀꯌꯥ ꯃꯐꯝ ꯑꯗꯨꯗ ꯊꯥꯈꯤ꯫ ꯃꯈꯣꯏꯒꯤ ꯊꯕꯛ ꯔꯦꯗꯤꯌꯦꯁꯟ ꯊꯤꯡꯕ ꯑꯃꯗꯤ ꯑꯃꯥꯡ ꯑꯇꯥ ꯊꯣꯛꯂꯤꯕ ꯔꯤꯑꯦꯛꯇꯔꯒꯤ ꯃꯩꯕꯨ ꯀꯟꯇ꯭ꯔꯣꯜ ꯇꯧꯕꯅꯤ꯫ ꯃꯈꯣꯏꯕꯨ ꯂꯤꯀ꯭ꯋꯤꯗꯦꯇꯔ ꯀꯧꯏ꯫ ꯑꯍꯥꯟꯕ ꯇꯤꯝ ꯃꯩꯕꯨ ꯀꯟꯇ꯭ꯔꯣꯜ ꯇꯧꯅꯕ ꯍꯣꯠꯅꯕꯗ ꯅꯨꯃꯤꯠ 9ꯅꯤ ꯆꯪꯈꯤ꯫ ꯃꯁꯤꯗ ꯃꯤꯑꯣꯏ 28 ꯔꯦꯗꯤꯌꯦꯁꯟꯒꯤ ꯃꯔꯝꯗꯒꯤ ꯁꯤꯈꯤ꯫ ꯃꯈꯣꯏ ꯐꯥꯌꯔ ꯕ꯭ꯔꯤꯒꯦꯗꯀꯤ ꯁ꯭ꯇꯥꯐꯁꯤꯡꯅꯤ꯫ ꯃꯈꯣꯏ ꯌꯨꯀ꯭ꯔꯦꯟꯒꯤ ꯏꯚꯥꯅꯣ-ꯐ꯭ꯔꯦꯡꯀꯤꯚꯁꯇꯒꯤ ꯃꯩ ꯃꯨꯊꯠꯅꯕ ꯑꯃꯗꯤ ꯔꯤꯑꯦꯛꯇꯔꯗꯒꯤ ꯔꯦꯗꯤꯌꯦꯁꯟ ꯊꯣꯛꯄ ꯊꯤꯡꯅꯕꯒꯤꯗꯃꯛꯇ ꯆꯦꯔꯅꯣꯕꯤꯜ ꯊꯥꯔꯛꯈꯤꯕꯅꯤ꯫ ꯑꯦꯛꯁꯤꯗꯦꯟꯠꯀꯤ ꯃꯇꯨꯡꯗ ꯄꯨꯟꯅ ꯃꯤꯑꯣꯏ 1,06,000ꯄꯨ ꯑꯦꯛꯁꯀ꯭ꯂꯨꯖꯟ ꯖꯣꯟꯗꯒꯤ ꯂꯧꯊꯣꯛꯈꯤ꯫ ꯁꯣꯚꯤꯌꯦꯠ ꯌꯨꯅꯤꯌꯟꯅ ꯑꯦꯛꯁꯤꯗꯦꯟꯠ ꯑꯁꯤꯕꯨ ꯂꯣꯠꯁꯤꯟꯅꯕ ꯍꯣꯠꯅꯈꯤ꯫ ꯁꯣꯚꯤꯌꯦꯠ ꯌꯨꯅꯤꯌꯟꯅ ꯑꯦꯛꯁꯤꯗꯦꯟꯠ ꯑꯁꯤꯕꯨ ꯂꯣꯠꯁꯤꯟꯅꯅꯕ ꯀꯟꯅ ꯍꯣꯠꯅꯈꯤ꯫ ꯅꯨꯃꯤꯠ ꯀꯌꯥꯅꯤ ꯆꯨꯞꯅ ꯑꯦꯛꯁꯤꯗꯦꯟꯠ ꯑꯁꯤꯒꯤ ꯏꯟꯐꯣꯔꯃꯦꯁꯟ ꯄ꯭ꯔꯤꯊꯤꯕꯤ ꯄꯨꯝꯕꯗ ꯄꯤꯈꯤꯗꯦ꯫ ꯔꯦꯗꯤꯌꯦꯁꯟ ꯑꯁꯤ ꯅꯨꯡꯁꯤꯠꯇ ꯇꯤꯟꯈꯤꯔꯝꯃꯤ, ꯃꯔꯝ ꯑꯁꯤꯅ ꯃꯁꯤꯕꯨ ꯂꯣꯠꯁꯤꯟꯗꯨꯅ ꯊꯝꯕ ꯉꯝꯈꯤꯗꯦ꯫ ꯔꯦꯗꯤꯌꯦꯁꯟ ꯑꯃꯗꯤ ꯎꯠ ꯁ꯭ꯋꯤꯗꯦꯟꯒꯤ ꯔꯦꯗꯤꯌꯦꯁꯟ ꯃꯣꯅꯤꯇꯔꯤꯡ ꯁ꯭ꯇꯦꯁꯟ ꯐꯥꯎꯕ ꯌꯧꯈꯤ꯫ ꯃꯁꯤ ꯆꯦꯔꯅꯣꯕꯤꯜꯗꯒꯤ ꯆꯥꯎꯔꯥꯛꯅ ꯀꯤꯂꯣꯃꯤꯇꯔ 1,100 ꯂꯥꯞꯂꯝꯃꯤ꯫ ꯅꯨꯡꯁꯤꯠꯇ ꯏꯈꯪ ꯈꯪꯍꯧꯗꯅ ꯔꯦꯗꯤꯌꯦꯁꯟ ꯍꯦꯟꯒꯠꯂꯛꯄꯅ ꯁ꯭ꯋꯤꯗꯦꯟꯒꯤ ꯑꯣꯊꯣꯔꯤꯇꯤ ꯑꯦꯂꯔꯠ ꯑꯣꯏꯈꯤ꯫ ꯔꯦꯗꯤꯌꯦꯁꯟ ꯑꯁꯤ ꯀꯗꯥꯏꯗꯒꯤ ꯂꯥꯛꯏ ꯍꯥꯏꯅ ꯈꯪꯅꯅꯕ ꯃꯈꯣꯏꯅ ꯍꯣꯠꯅꯔꯝꯃꯤ꯫ ꯁ꯭ꯋꯤꯗꯦꯟꯅ ꯃꯣꯁꯀꯣ ꯁꯔꯀꯥꯔꯗ ꯍꯪꯂꯝꯃꯤ, ꯃꯗꯨꯗ ꯁꯣꯚꯤꯌꯦꯠ ꯌꯨꯅꯤꯌꯟꯅ ꯑꯦꯛꯁꯤꯗꯦꯟꯠ ꯑꯁꯤ ꯑꯦꯛꯁꯦꯞ ꯇꯧꯈꯤ꯫ ꯍꯤꯔꯣꯁꯤꯃꯥꯗ ꯊꯣꯛꯈꯤꯕ ꯑꯦꯇꯣꯝ ꯕꯣꯝꯗꯒꯤ ꯔꯦꯗꯤꯌꯦꯁꯟ ꯁꯔꯨꯛ 400 ꯍꯦꯜꯂꯝꯃꯤ꯫ ꯆꯦꯔꯅꯣꯕꯤꯜ ꯅ꯭ꯌꯨꯀ꯭ꯂꯤꯌꯔ ꯄ꯭ꯂꯥꯟꯠꯇ ꯑꯦꯛꯁꯤꯗꯦꯟꯠꯀꯤ ꯃꯇꯨꯡꯗ ꯊꯣꯛꯈꯤꯕ ꯔꯦꯗꯤꯌꯦꯁꯟ ꯑꯗꯨ ꯍꯤꯔꯣꯁꯤꯃꯥ ꯑꯃꯗꯤ ꯅꯥꯒꯥꯁꯥꯀꯤꯗ ꯊꯣꯛꯈꯤꯕ ꯑꯦꯇꯣꯝ ꯕꯣꯝꯗꯒꯤ ꯁꯔꯨꯛ 400 ꯍꯦꯟꯈꯤ꯫ ꯄ꯭ꯂꯥꯟꯠ ꯑꯗꯨ ꯄꯣꯈꯥꯏꯈꯤꯕꯒꯤ ꯃꯀꯨꯝꯁꯤꯡ ꯑꯗꯨ ꯑꯌꯥꯝꯕ ꯆꯦꯔꯅꯣꯕꯤꯜꯒꯤ ꯃꯅꯥꯛꯀꯤ ꯑꯦꯔꯤꯌꯥꯁꯤꯡꯗ ꯇꯥꯈꯤ, ꯍꯥꯏꯕꯗꯤ ꯌꯨꯀ꯭ꯔꯦꯟ, ꯕꯦꯂꯥꯔꯨꯁ ꯑꯃꯗꯤ ꯔꯨꯁ꯫ ꯅꯨꯡꯁꯤꯠꯅ ꯔꯦꯗꯤꯌꯦꯁꯟ ꯑꯁꯤ ꯅꯣꯔꯗꯔꯟ ꯑꯃꯗꯤ ꯏꯁꯇꯔꯟ ꯌꯨꯔꯣꯞꯇ ꯁꯟꯗꯣꯛꯈꯤ꯫ ꯔꯦꯗꯤꯌꯦꯁꯟ ꯁꯟꯗꯣꯛꯄꯗꯒꯤ ꯃꯤꯑꯣꯏ ꯂꯥꯈ 50 ꯁꯣꯛꯍꯟꯈꯤ꯫ ꯔꯦꯗꯤꯌꯦꯁꯟ ꯁꯟꯗꯣꯛꯄꯗꯒꯤ ꯔꯨꯁ, ꯌꯨꯀ꯭ꯔꯦꯟ, ꯕꯦꯂꯥꯔꯨꯁꯀꯤ ꯃꯤꯑꯣꯏ ꯂꯥꯈ 50 ꯃꯁꯤꯅ ꯁꯣꯛꯍꯟꯈꯤ꯫ ꯔꯦꯗꯤꯌꯦꯁꯟ ꯁꯟꯗꯣꯛꯄꯗꯒꯤ ꯀꯦꯟꯁꯔꯒꯨꯝꯕ ꯑꯔꯨꯕ ꯗꯤꯖꯤꯖꯁꯤꯡꯗꯒꯤ ꯃꯤꯑꯣꯏ 4,000 ꯁꯤꯈꯤ꯫ ꯃꯁꯤꯒꯤ ꯚꯤꯛꯇꯤꯝꯁꯤꯡ ꯑꯌꯥꯝꯕ ꯊꯥꯏꯔꯣꯏꯗ ꯀꯦꯟꯁꯔ ꯅꯠꯇ꯭ꯔꯒ ꯂ꯭ꯌꯨꯀꯦꯃꯤꯌꯥ ꯑꯣꯏꯔꯝꯃꯤ꯫ 2015 ꯐꯥꯎꯕ ꯆꯦꯔꯅꯣꯕꯤꯜ ꯔꯦꯗꯤꯌꯦꯁꯟꯗꯒꯤ ꯑꯦꯐꯦꯛꯇꯦꯗ ꯕꯦꯂꯥꯔꯨꯁ, ꯔꯨꯁ ꯑꯃꯗꯤ ꯌꯨꯀ꯭ꯔꯦꯟꯒꯤ ꯆꯥꯎꯔꯥꯛꯅ ꯃꯤꯑꯣꯏ 20,000 ꯊꯥꯏꯔꯣꯏꯗ ꯀꯦꯟꯁꯔ ꯑꯣꯏꯔꯝꯃꯤ꯫ ꯃꯁꯤꯗ ꯑꯌꯥꯝꯕ ꯑꯉꯥꯡꯁꯤꯡ ꯑꯃꯗꯤ ꯅꯍꯥꯁꯤꯡ ꯑꯣꯏꯔꯝꯃꯤ꯫ ꯃꯁꯤꯒꯤ ꯃꯅꯨꯡꯗ ꯑꯉꯥꯡ 5,000 ꯀꯦꯟꯁꯔ ꯑꯣꯏꯈꯤ꯫ ꯃꯁꯤꯒꯤ ꯃꯔꯝꯗꯤ ꯔꯦꯗꯤꯑꯣ ꯑꯦꯛꯇꯤꯚ ꯑꯥꯏꯑꯣꯗꯤꯟ ꯌꯥꯎꯕ ꯁꯪꯒꯣꯝ ꯊꯛꯄꯅꯅꯤ꯫ ꯁꯪꯒꯣꯝ ꯑꯁꯤ ꯑꯗꯨꯒꯨꯝꯕ ꯁꯟꯕꯤꯁꯤꯡꯗꯒꯤ ꯐꯪꯂꯝꯃꯤ, ꯃꯈꯣꯏꯅ ꯑꯦꯛꯁꯤꯗꯦꯟꯠ ꯑꯁꯤꯒꯤ ꯅꯨꯃꯤꯠ ꯈꯔꯅꯤꯒꯤ ꯃꯇꯨꯡꯗ ꯄꯣꯂꯨꯇꯦꯗ ꯑꯣꯏꯕ ꯅꯥꯄꯤ ꯆꯥꯔꯝꯃꯤ꯫ ꯁ꯭ꯇꯗꯤ ꯀꯌꯥꯒꯤ ꯃꯇꯨꯡ ꯏꯟꯅ, ꯆꯦꯔꯅꯣꯕꯤꯜ ꯔꯦꯗꯤꯌꯦꯁꯟꯗꯒꯤ ꯑꯦꯐꯦꯛꯇꯦꯗ ꯑꯣꯏꯔꯕ ꯃꯤꯁꯤꯡ ꯑꯦꯟꯖꯥꯏꯇꯤ ꯂꯦꯚꯦꯜ ꯍꯦꯟꯒꯠꯂꯛꯄꯗꯒꯤ ꯗꯦꯟꯖꯔ ꯑꯣꯏꯔꯝꯃꯤ ꯑꯃꯗꯤ ꯃꯈꯣꯏꯒꯤ ꯍꯦꯜꯊ ꯄ꯭ꯔꯣꯕ꯭ꯂꯦꯝ ꯀꯌꯥꯗꯒꯤ ꯃꯥꯌꯣꯛꯅꯔꯝꯃꯤ꯫ ꯑꯦꯛꯁꯤꯗꯦꯟꯠ ꯑꯁꯤꯗ ꯂꯨꯄꯥ ꯂꯥꯈ ꯀ꯭ꯔꯣꯔ 2.5 ꯑꯃꯥꯡ ꯑꯇꯥ ꯊꯣꯛꯈꯤ꯫ ꯃꯤꯑꯣꯏ ꯂꯥꯈ ꯀꯌꯥꯒꯤ ꯍꯦꯜꯊ ꯌꯥꯝꯅ ꯁꯣꯛꯈꯤ꯫ 2000ꯗ ꯆꯦꯔꯅꯣꯕꯤꯜꯗ ꯊꯕꯛ ꯇꯧꯔꯤꯕ ꯑꯔꯣꯏꯕ ꯔꯤꯑꯦꯛꯇꯔꯁꯨ ꯊꯤꯡꯖꯤꯟꯈꯤ꯫ ꯀꯤꯂꯣꯃꯤꯇꯔ 30ꯒꯤ ꯑꯦꯔꯤꯌꯥ ꯆꯍꯤ 20,000ꯒꯤꯗꯃꯛ ꯑꯟꯁꯦꯐ ꯑꯣꯏꯈꯤ꯫ ꯁꯥꯏꯟꯇꯤꯁꯁꯤꯡꯅ ꯍꯥꯏꯔꯝꯃꯤ ꯃꯗꯨꯗꯤ ꯀꯤꯂꯣꯃꯤꯇꯔ 30ꯒꯤ ꯑꯦꯔꯤꯌꯥꯒꯤ ꯃꯅꯨꯡꯗ ꯔꯦꯗꯤꯑꯣ ꯑꯦꯛꯇꯤꯚ ꯋꯦꯁ ꯇꯥꯈꯤꯕꯅ ꯍꯧꯖꯤꯛꯁꯨ ꯗꯦꯟꯖꯔ ꯑꯣꯏꯔꯤ꯫ ꯃꯐꯝ ꯑꯁꯤꯗ ꯃꯤꯁꯤꯡ ꯈꯨꯟꯗꯥ ꯂꯩꯇꯥꯅꯕ ꯆꯍꯤ 20,000ꯒꯤꯗꯃꯛ ꯑꯟꯁꯦꯐ ꯑꯣꯏꯔꯤ꯫ ꯆꯍꯤ 30ꯒꯤ ꯃꯇꯨꯡꯗ ꯁꯦꯀ꯭ꯌꯣꯔ ꯁ꯭ꯇ꯭ꯔꯛꯆꯔ ꯑꯃ ꯁꯦꯝꯈꯤ꯫ 1991ꯗ ꯁꯣꯚꯤꯌꯦꯠ ꯌꯨꯅꯤꯌꯟꯒꯤ ꯀꯥꯏꯈ꯭ꯔꯕ ꯃꯇꯨꯡꯗ ꯌꯨꯀ꯭ꯔꯦꯟꯅ ꯆꯦꯔꯅꯣꯕꯤꯜꯕꯨ ꯌꯥꯝꯅ ꯁꯦꯐ ꯑꯣꯏꯅꯕ ꯄ꯭ꯔꯤꯊꯤꯕꯤꯒꯤ ꯂꯩꯕꯥꯛ ꯄꯨꯝꯅꯃꯛꯇꯒꯤ ꯃꯇꯦꯡ ꯅꯤꯈꯤ꯫ ꯗꯤꯁꯇ꯭ꯔꯛꯁꯟ ꯑꯁꯤꯒꯤ ꯗꯤꯀꯦꯠ ꯑꯃꯒꯤ ꯃꯇꯨꯡꯗ 1997ꯗ ꯑꯃꯦꯔꯤꯀꯥꯒꯤ ꯗꯦꯟꯚꯔꯗ G7 ꯂꯩꯕꯥꯛꯁꯤꯡꯒꯤ ꯂꯤꯗꯔꯁꯤꯡꯒꯤ ꯃꯤꯇꯤꯡ ꯄꯥꯡꯊꯣꯛꯈꯤ꯫ ꯃꯁꯤꯗ ꯆꯦꯔꯅꯣꯕꯤꯜꯒꯤꯗꯃꯛ ꯑꯔꯕ ꯗꯣꯂꯔ 300ꯒꯤ ꯈꯔꯆꯀꯤꯗꯃꯛ ꯑꯌꯥꯕ ꯄꯤꯈꯤ꯫ ꯆꯩꯔꯛ ꯑꯁꯤꯗ ꯌꯨꯀ꯭ꯔꯦꯟꯒꯤ ꯁꯔꯀꯥꯔꯅ ꯐ꯭ꯔꯦꯟꯆ ꯀꯝꯄꯅꯤꯅ ꯁꯦꯝꯕ ꯑꯅꯧꯕ ꯁꯦꯀ꯭ꯔꯣꯐꯦꯒꯁꯀꯤ ꯁ꯭ꯇ꯭ꯔꯛꯆꯔ ꯗꯤꯖꯥꯏꯟꯕꯨ 2004ꯗ ꯑꯌꯥꯕ ꯄꯤꯈꯤ꯫ ꯏꯝꯄ꯭ꯂꯣꯌꯤꯁꯤꯡꯕꯨ ꯔꯦꯗꯤꯌꯦꯁꯟꯗꯒꯤ ꯀꯟꯅꯅꯕ ꯀꯝꯄꯅꯤꯅ ꯑꯦꯛꯁꯤꯗꯦꯟꯠꯀꯤ ꯃꯐꯝꯗꯒꯤ ꯃꯤꯇꯔ 300 ꯂꯥꯞꯅ ꯁ꯭ꯇ꯭ꯔꯛꯆꯔ ꯔꯦꯗꯤ ꯇꯧꯗꯨꯅ ꯃꯁꯤꯕꯨ ꯃꯐꯝ ꯆꯥꯕ ꯃꯐꯝꯗ ꯐꯤꯠ ꯇꯧꯅꯕ ꯗꯤꯁꯤꯖꯟ ꯂꯧꯈꯤ꯫ ꯁꯦꯀ꯭ꯔꯣꯐꯦꯒꯁꯀꯤ ꯇꯣꯉꯥꯟ ꯇꯣꯉꯥꯟꯕ ꯁꯔꯨꯛꯁꯤꯡ ꯏꯇꯂꯤꯗ ꯁꯦꯝꯈꯤ, ꯑꯗꯨꯒ ꯃꯁꯤꯕꯨ ꯖꯍꯥꯖꯅ ꯌꯨꯀ꯭ꯔꯦꯟꯗ ꯄꯨꯔꯛꯂꯒ ꯑꯃꯨꯛ ꯇ꯭ꯔꯛꯅ ꯆꯦꯔꯅꯣꯕꯤꯜ ꯌꯧꯍꯟꯈꯤ꯫ ꯊꯕꯛ ꯑꯁꯤꯗ ꯖꯍꯥꯖ 18 ꯑꯃꯗꯤ ꯇ꯭ꯔꯛ 2,500 ꯆꯪꯈꯤ꯫ ꯁꯦꯀ꯭ꯔꯣꯐꯦꯒꯁꯀꯤ ꯏꯟꯐ꯭ꯔꯥꯁ꯭ꯇ꯭ꯔꯛꯆꯔ 2014 ꯐꯥꯎꯕ ꯁꯦꯝꯗꯨꯅ ꯔꯦꯗꯤ ꯑꯣꯏꯔꯝꯃꯤ꯫ ꯃꯊꯪꯒꯤ ꯆꯍꯤ 2ꯗ ꯃꯁꯤꯒꯤ ꯃꯅꯨꯡꯒꯤ ꯁꯔꯨꯛꯇ ꯊꯕꯛ ꯂꯣꯏꯁꯤꯟꯈꯤ꯫ 29 ꯅꯕꯦꯝꯕꯔ 2016ꯗ ꯕꯤꯜꯗꯤꯡ ꯄꯨꯝꯅꯃꯛꯇ ꯑꯦꯛꯁꯤꯗꯦꯟꯠ ꯑꯁꯤꯒꯤ ꯆꯍꯤ 30 ꯍꯧꯈ꯭ꯔꯕ ꯃꯇꯨꯡꯗ ꯁ꯭ꯇ꯭ꯔꯛꯆꯔ ꯑꯁꯤ ꯐꯤꯠ ꯇꯧꯈꯤ꯫ ꯔꯤꯑꯦꯛꯇꯔ ꯃꯔꯤꯒꯤ ꯃꯊꯛꯇ ꯍꯧꯖꯤꯛ ꯁ꯭ꯇꯤꯜ ꯑꯃꯗꯤ ꯀꯪꯀ꯭ꯔꯤꯠꯀꯤ ꯔꯨꯐ ꯁꯦꯝꯈ꯭ꯔꯦ꯫ ꯃꯁꯤꯕꯨ ꯅ꯭ꯌꯨ ꯁꯦꯐ ꯀꯟꯐꯥꯏꯟꯃꯦꯟꯠ ꯍꯥꯏꯅ ꯈꯪꯅꯩ꯫ ꯃꯁꯤ ꯑꯆꯧꯕ ꯇꯣꯔꯅꯦꯗꯣꯗꯒꯤ ꯂꯥꯏꯅ ꯃꯥꯌꯣꯛꯅꯕ ꯉꯝꯒꯅꯤ꯫ ꯔꯨꯁꯅ ꯆꯦꯔꯅꯣꯕꯤꯜꯕꯨ ꯃꯔꯝ ꯑꯁꯤꯗꯒꯤ ꯏꯍꯥꯟ ꯍꯥꯟꯅ ꯀꯦꯞꯆꯔ ꯇꯧꯈꯤ꯫ ꯔꯨꯁꯅ ꯆꯦꯔꯅꯣꯕꯤꯜꯗ ꯑꯦꯇꯦꯛ ꯇꯧꯈꯤꯕ ꯑꯟꯑꯦꯛꯁꯄꯦꯛꯇꯦꯗ ꯅꯠꯇꯦ, ꯃꯔꯝꯗꯤ ꯔꯨꯁꯀꯤ ꯕꯣꯔꯗꯔꯗꯒꯤ ꯀꯤꯞ ꯐꯥꯎꯕꯒꯤ ꯈ꯭ꯋꯥꯏꯗꯒꯤ ꯇꯦꯟꯕ ꯂꯝꯕꯤ ꯆꯦꯔꯅꯣꯕꯤꯜ ꯐꯥꯎꯔꯒ ꯆꯠꯂꯤ꯫ ꯃꯔꯝ ꯑꯁꯤꯅ ꯔꯁꯤꯌꯥꯅ ꯈ꯭ꯋꯥꯏꯗꯒꯤ ꯍꯥꯟꯅ ꯆꯦꯔꯅꯣꯕꯤꯜꯗ ꯀꯦꯞꯆꯔ ꯇꯧꯈꯤ꯫ ꯌꯨꯀ꯭ꯔꯦꯟꯅ ꯊꯥ ꯀꯌꯥꯗꯒꯤ ꯃꯐꯝ ꯑꯁꯤꯒꯤ ꯁꯦꯀ꯭ꯌꯨꯔꯤꯇꯤꯒꯤꯗꯃꯛ ꯁꯦꯀ꯭ꯌꯨꯔꯤꯇꯤ ꯐꯣꯔꯁꯦꯁ ꯂꯤꯁꯤꯡ ꯀꯌꯥ ꯉꯥꯛꯇꯨꯅ ꯊꯝꯍꯟꯈꯤ꯫ ꯔꯁꯤꯌꯟ ꯄ꯭ꯔꯁꯤꯗꯦꯟꯠ ꯚ꯭ꯂꯥꯗꯤꯃꯤꯔ ꯄꯨꯇꯤꯟꯅ ꯑꯦꯇꯦꯛꯀꯤ ꯑꯦꯅꯥꯎꯟꯁꯃꯦꯟꯠ ꯇꯧꯈꯤꯕꯒ ꯄꯨꯡ ꯈꯔꯒꯤ ꯃꯇꯨꯡꯗ ꯈꯨꯗꯛꯇ ꯔꯁꯤꯌꯟ ꯑꯥꯔꯃꯤꯁꯤꯡꯅ ꯄ꯭ꯂꯥꯟꯠ ꯑꯁꯤꯗ ꯑꯦꯇꯦꯛ ꯇꯧꯗꯨꯅ ꯃꯈꯣꯏꯒꯤ ꯃꯈꯨꯠꯇ ꯄꯥꯏꯁꯤꯟꯈꯤ꯫ Subscribe now and press the bell icon. Never miss an update.